Manipur Minority and OBC Economic Development Society, ꯃꯣꯕꯦꯠꯁꯅ ꯁꯤꯟꯗꯨꯅ ꯆꯤꯐ ꯃꯤꯅꯤꯁꯇꯔ ꯂꯥꯏꯔꯤꯛ ꯍꯩꯃꯤꯟꯅꯁꯤ ꯍꯥꯏꯕ ꯄ꯭ꯔꯣꯒ꯭ꯔꯥꯝꯒꯤ ꯃꯈꯥꯗ ꯄꯥꯡꯊꯣꯛꯄ 6 ꯃꯟꯊꯁ ꯐ꯭ꯔꯤ ꯔꯦꯃꯤꯗꯤꯌꯦꯜ ꯀꯣꯆꯤꯡ ꯄ꯭ꯔꯣꯒ꯭ꯔꯥꯝꯒꯤ ꯌꯥꯏꯔꯤꯄꯣꯛꯀꯤ ꯁꯦꯟꯇꯔ ꯑꯃ ꯑꯣꯏꯔꯤꯕ ꯗ ꯑꯟꯇꯥꯔꯛꯇꯤꯛ ꯏꯪꯂꯤꯁ ꯁ꯭ꯀꯨꯜꯗ ꯈꯪꯍꯟꯗꯅ ꯈꯨꯗꯛꯇ ꯌꯦꯡꯁꯤꯟ ꯈꯣꯡꯆꯠ ꯑꯣꯏꯅ ꯆꯠꯄꯗ ꯁ꯭ꯀꯨꯜ ꯑꯗꯨꯗ ꯃꯔꯝ ꯆꯥꯅ ꯁꯥꯇ꯭ꯔꯁꯤꯡꯒꯤ ꯃꯁꯤꯡ ꯌꯥꯝꯅ ꯑꯃꯗꯤ ꯑꯣꯖꯥꯁꯤꯡꯅ ꯅꯤꯡꯊꯤꯅ ꯇꯥꯛꯄꯤ ꯇꯝꯕꯤꯕꯒꯤ ꯃꯃꯤ ꯎꯏ ꯍꯥꯏꯅ ꯃꯣꯕꯦꯠꯁꯀꯤ ꯑꯦꯁꯤꯁꯇꯦꯟꯠ ꯄ꯭ꯔꯣꯖꯦꯛꯠ ꯑꯣꯐꯤꯁꯔ MD ꯑꯂꯥꯃꯖꯥꯠꯅ ꯐꯣꯡꯗꯣꯔꯛꯂꯤ꯫ Coaching class ꯑꯁꯤ ꯑꯩꯈꯣꯏꯒꯤ ꯊꯥ 6 ꯆꯨꯞꯅ ꯄꯥꯡꯊꯣꯛꯄꯅꯤ꯫ ꯑꯗꯣ ꯃꯁꯤꯗ ꯀ꯭ꯂꯥꯁ 8, 9, 10 ꯑꯃꯁꯨꯡ 11, 12ꯀꯤ ꯀ꯭ꯂꯥꯁꯁꯤꯡ ꯌꯥꯎꯕ ꯁꯦꯟꯇꯔꯅꯤ꯫ ꯃꯁꯤ ꯑꯩꯈꯣꯏꯅ ꯏꯟꯁꯄꯦꯛꯁꯟ ꯂꯥꯛꯄꯅꯤ ꯃꯣꯕꯦꯠꯀꯤ ꯁꯥꯏꯠꯇꯒꯤ꯫ ꯑꯗꯣ ꯁ꯭ꯀꯨꯜ ꯑꯁꯤꯗ ꯑꯩꯈꯣꯏꯅ ꯑꯣꯖꯥꯁꯤꯡ ꯂꯣꯏꯅ ꯇꯥꯛꯄꯤꯔꯝꯃꯤ, ꯑꯗꯨꯒ ꯁꯥꯇ꯭ꯔꯁꯤꯡꯁꯨ ꯃꯁꯤꯡ ꯑꯗꯨꯝ ꯐꯖꯅ ꯀꯦꯄꯥꯁꯤꯇꯤꯗꯨ ꯂꯩꯕꯤ, ꯑꯗꯨꯒ ꯁꯥꯇ꯭ꯔꯁꯤꯡꯗꯒꯤ ꯀꯃꯦꯟ ꯂꯧꯕꯗ ꯌꯥꯝꯅ ꯐꯖꯅ ꯃꯁꯤꯅ ꯀꯥꯟꯅꯕ ꯐꯪꯉꯤ, ꯑꯃꯁꯨꯡ ꯃꯈꯣꯏꯗ ꯌꯥꯝꯅ ꯐꯖꯅ ꯑꯣꯖꯥꯁꯤꯡꯅ ꯇꯥꯛꯄꯤ ꯇꯝꯕꯤ, ꯑꯣꯖꯥꯁꯤꯡ ꯃꯇꯤꯛ ꯆꯥꯕꯒꯤ ꯑꯃꯁꯨꯡ ꯂꯩꯐꯝ ꯊꯣꯛꯄ ꯑꯩꯈꯣꯏꯒꯤ ꯐꯦꯁꯤꯂꯤꯇꯤ ꯃꯌꯥꯝ ꯑꯃ ꯀꯣꯆꯤꯡꯁꯤꯒꯤ ꯒꯥꯏꯗꯂꯥꯏꯟꯁꯀꯤ ꯃꯇꯨꯡ ꯏꯟꯅ ꯑꯩꯈꯣꯏꯅ ꯃꯐꯝꯁꯤꯗ ꯎꯕ ꯐꯪꯉꯤ꯫ ꯑꯩꯈꯣꯏꯅ ꯌꯥꯝꯅ ꯁ꯭ꯇ꯭ꯔꯤꯛ ꯑꯣꯏꯅ ꯀꯣꯆꯤꯡꯁꯤ ꯆꯪꯁꯤꯜꯂꯤ꯫ ꯑꯗꯨꯅ ꯃꯁꯤꯗꯩꯗ ꯑꯉꯥꯡꯁꯤꯡ ꯌꯥꯎꯍꯜꯂꯒ ꯒꯚꯔꯟꯃꯦꯟꯠꯅ ꯇꯧꯔꯤꯕ ꯈꯨꯗꯣꯡꯆꯥꯕ, ꯑꯣꯅꯔꯦꯕꯜ ꯆꯤꯐ ꯃꯤꯅꯤꯁꯇꯔꯒꯤ ꯄꯥꯟꯗꯝ, ꯃꯁꯤꯒꯤ ꯚꯤꯖꯟ ꯑꯁꯤ ꯑꯩꯈꯣꯏꯒꯤ ꯃꯌꯥꯝꯅ ꯀꯥꯟꯅꯕꯁꯤ ꯂꯧꯕꯤꯌꯨꯅ ꯑꯗꯨꯃꯥꯏꯅ ꯊꯝꯖꯒꯦ꯫ ꯃꯍꯥꯛꯅ ꯃꯈꯥ ꯇꯥꯅ ꯆꯤꯐ ꯃꯤꯅꯤꯁꯇꯔꯒꯤ ꯁ꯭ꯀꯤꯝ ꯃꯈꯥꯗ ꯄꯥꯡꯊꯣꯛꯂꯤꯕ ꯐ꯭ꯔꯤ ꯀꯣꯆꯤꯡ ꯑꯗꯨꯗ ꯌꯥꯎꯔꯤꯕ ꯇꯣꯉꯥꯟ ꯇꯣꯉꯥꯟꯕ ꯃꯍꯩꯔꯣꯏꯁꯤꯡꯒ ꯋꯥꯔꯤ ꯋꯥꯇꯥꯏ ꯁꯥꯟꯅꯕ ꯃꯇꯝꯗꯁꯨ ꯌꯥꯝꯅ ꯄꯣꯖꯤꯇꯤꯚ ꯑꯣꯏꯕ ꯔꯦꯁꯄꯣꯟꯁ ꯇꯥꯕ ꯐꯪꯉꯤ ꯍꯥꯏꯔꯗꯨꯅ ꯑꯣꯖꯥꯁꯤꯡ ꯑꯃꯁꯨꯡ ꯁ꯭ꯀꯨꯜꯒꯤ ꯑꯣꯊꯣꯔꯤꯇꯤꯕꯨꯁꯨ ꯊꯥꯒꯠꯄ ꯐꯣꯡꯗꯣꯔꯛꯂꯤ꯫ ꯂꯣꯏꯅꯅ ꯄ꯭ꯔꯣꯖꯦꯛꯠ ꯑꯣꯐꯤꯁꯥꯔꯗ ꯃꯍꯩꯔꯣꯏ ꯑꯃꯅ ꯀꯣꯆꯤꯡ ꯑꯁꯤꯒꯤ ꯃꯇꯥꯡꯗ ꯄꯥꯎꯗꯝꯂꯛꯂꯤ꯫ ꯃꯁꯤꯒꯤ ꯐ꯭ꯔꯤ ꯀꯣꯆꯤꯡ ꯑꯁꯤ ꯌꯥꯎꯔꯨꯕꯗꯒꯤ ꯑꯩꯉꯣꯟꯗ ꯏꯝꯄ꯭ꯔꯨꯚꯃꯦꯟ ꯈꯔ ꯂꯥꯛꯏ꯫ ꯍꯥꯏꯔꯤꯕ ꯃꯣꯕꯦꯠꯀꯤ ꯇ꯭ꯌꯨꯁꯟ ꯑꯁꯤ ꯁꯤꯟꯕꯤꯔꯛꯄꯒꯤꯗꯃꯛꯇ ꯑꯣꯅꯔꯦꯕꯜ CM of Manipur ꯊꯥꯒꯠꯆꯔꯤ꯫ ꯃꯇꯨꯡꯗꯁꯨ ꯁꯤꯒꯨꯝꯕ ꯃꯣꯕꯦꯠꯀꯤ ꯇ꯭ꯌꯨꯁꯟ ꯑꯁꯤ ꯃꯈꯥ ꯇꯥꯅ ꯐꯖꯅ ꯄꯥꯡꯊꯣꯛꯄ ꯑꯣꯅꯔꯦꯕꯜ CMꯗ ꯑꯩ ꯑꯄꯤꯜ ꯑꯃ ꯇꯧꯖꯔꯤ꯫ ꯑꯃꯗꯤ ꯁ꯭ꯀꯨꯜ ꯑꯗꯨꯒꯤ ꯆꯦꯌꯔꯃꯦꯟꯅꯁꯨ ꯄ꯭ꯔꯣꯒ꯭ꯔꯥꯝ ꯑꯁꯤꯅ ꯁ꯭ꯀꯨꯜ ꯐꯤꯁ ꯅꯤꯡꯊꯤꯅ ꯊꯤꯕ ꯉꯝꯖꯗꯕ ꯑꯃꯁꯨꯡ ꯄ꯭ꯔꯥꯏꯚꯦꯠ ꯇ꯭ꯌꯨꯁꯟ ꯇꯧꯕ ꯉꯝꯖꯗꯕ ꯃꯍꯩꯔꯣꯏꯁꯤꯡꯗ ꯆꯥꯎꯅ ꯃꯇꯦꯡ ꯄꯥꯡꯉꯤ꯫ ꯀꯣꯆꯤꯡ ꯑꯁꯤꯕꯨ ꯇꯥꯛꯄꯤ ꯇꯝꯕꯤꯔꯤꯕ ꯑꯣꯖꯥꯁꯤꯡꯅꯁꯨ ꯃꯍꯩꯔꯣꯏꯁꯤꯡꯕꯨ ꯅꯤꯡꯊꯤꯅ ꯇꯥꯛꯄꯤ ꯇꯝꯕꯤ, ꯂꯣꯏꯅꯅ ꯃꯃꯥ ꯃꯄꯥ ꯑꯣꯏꯕꯁꯤꯡꯒꯤ ꯃꯥꯏꯀꯩꯗꯒꯤ ꯑꯄꯦꯟꯕ ꯄꯣꯛꯅꯗꯨꯅ ꯆꯤꯐ ꯃꯤꯅꯤꯁꯇꯔ ꯂꯥꯏꯔꯤꯛ ꯍꯩꯃꯤꯟꯅꯁꯤ ꯍꯥꯏꯔꯤꯕ ꯁ꯭ꯀꯤꯝ ꯑꯃꯗꯤ ꯃꯣꯕꯦꯠꯁꯄꯨ ꯑꯃꯁꯨꯡ ꯁ꯭ꯀꯨꯜ ꯑꯁꯤꯕꯨ ꯊꯥꯒꯠꯄ ꯊꯥꯒꯠ ꯋꯥꯍꯩ ꯀꯌꯥ ꯇꯣꯉꯥꯟ ꯇꯣꯉꯥꯟꯕ ꯁ꯭ꯀꯨꯜ ꯑꯣꯊꯣꯔꯤꯇꯤꯁꯤꯡꯗ ꯊꯝꯂꯛꯂꯤ ꯍꯥꯏꯔꯤ꯫ ꯀꯣꯆꯤꯡ ꯑꯁꯤ ꯇꯧꯕꯗꯒꯤ ꯍꯥꯟꯅ ꯁ꯭ꯀꯨꯜ ꯑꯁꯤꯗ ꯌꯥꯝꯅ ꯋꯥꯅ ꯐꯤ ꯐꯥꯎꯕ ꯊꯤꯕ ꯋꯥꯔꯤꯕ ꯁꯥꯇ꯭ꯔꯁꯤꯡ, ꯀꯣꯆꯤꯡ ꯇꯧꯕꯗꯤ ꯉꯝꯖꯗꯕ ꯀꯥꯡꯕꯨꯁꯤꯡꯗ ꯌꯥꯝꯅ ꯀꯥꯟꯅꯕ ꯄꯤ꯫ ꯍꯥꯏꯕꯗꯤ ꯃꯁꯤꯅ ꯃꯈꯣꯏꯅ ꯀ꯭ꯂꯥꯁꯇ ꯇꯝꯈꯤꯕꯁꯤꯡꯗꯣ, ꯈꯪꯍꯧꯗꯕꯁꯤꯡꯗꯣ ꯔꯦꯃꯤꯗꯤꯌꯦꯜ ꯀ꯭ꯂꯥꯁ ꯑꯁꯤꯅ ꯃꯈꯣꯏꯗ ꯑꯁꯨꯛꯀꯤ ꯃꯇꯤꯛ ꯀꯥꯟꯅꯕ ꯄꯤ꯫ ꯑꯗꯣ ꯑꯩꯈꯣꯏꯅ ꯁꯥꯇ꯭ꯔꯒꯤ ꯑꯦꯁꯦꯁꯃꯦꯟ ꯂꯧꯖꯕ ꯃꯇꯝꯗ ꯁꯥꯇ꯭ꯔꯁꯤꯡꯗꯒꯤ ꯍꯥꯏꯗꯤ ꯏꯝꯄ꯭ꯔꯨꯚꯃꯦꯟ, ꯍꯥꯏꯗꯤ ꯄ꯭ꯔꯣꯒ꯭ꯔꯦꯁ ꯂꯩꯕꯁꯤ ꯌꯥꯝꯅ ꯊꯦꯡꯅꯖꯔꯦ꯫ ꯑꯗꯨꯅ ꯍꯥꯏꯔꯤꯕ ꯁ꯭ꯔꯤ ꯑꯣꯅꯔꯦꯕꯜ ꯆꯤꯐ ꯃꯤꯅꯤꯁꯇꯔ ꯃꯅꯤꯄꯨꯔ ꯑꯦꯟ ꯕꯤꯔꯦꯟ ꯁꯤꯡꯅ ꯑꯁꯤꯒꯨꯝꯕ CM ꯂꯥꯏꯔꯤꯛ ꯍꯩꯃꯤꯟꯅꯁꯤ ꯍꯥꯏꯕ ꯄ꯭ꯔꯣꯒ꯭ꯔꯥꯝ ꯑꯃ ꯊꯝꯕꯤꯔꯤꯕꯁꯤ ꯂꯩꯕꯥꯛꯀꯤꯗꯃꯛꯇ ꯏꯖꯨꯀꯦꯁꯟ ꯁꯦꯛꯇꯔꯗ ꯌꯥꯝꯅ ꯀꯥꯟꯅꯕ ꯄꯤꯕ ꯑꯗꯨꯒꯨꯝꯕ ꯄ꯭ꯔꯣꯒ꯭ꯔꯥꯝ ꯑꯃꯅꯤ꯫